ꯁꯥꯠꯆꯕꯤ ꯂꯤꯂꯤꯒꯨꯝꯕꯅꯤ ꯅꯍꯥꯛꯇꯤ꯫ ꯑꯩꯒꯤ ꯊꯃꯣꯏꯒꯤ ꯁꯤꯔꯣꯏ ꯆꯤꯡꯗꯣꯜꯗ ꯁꯦꯟꯅꯖꯒꯦ ꯅꯨꯡꯁꯤꯅ ꯆꯦꯛꯁꯤꯟꯅ ꯊꯃꯣꯏꯅꯨꯡꯗ꯫ ꯀꯩꯕꯨꯜ ꯂꯝꯖꯥꯎꯒꯤ ꯁꯉꯥꯏꯒꯨꯝꯅ ꯅꯪꯒꯤ ꯅꯨꯡꯁꯤꯕꯗ ꯑꯩꯒꯤ ꯅꯨꯡꯁꯤꯕꯁꯦ, ꯅꯪꯒꯤ ꯅꯨꯡꯁꯤꯕꯗ ꯑꯩꯒꯤ ꯅꯨꯡꯁꯤꯕꯁꯦ꯫ ꯍꯥꯏ꯫ ꯑꯩꯈꯣꯏꯅ ꯀꯨꯝꯃꯤꯁꯦ ꯈꯤꯒꯠꯂꯥꯡ ꯔꯤꯍꯥꯔꯁꯦꯜꯅꯦ꯫ ꯙꯥꯀꯣꯟ ꯐꯤꯂꯝꯗꯣ, ꯑꯗꯨꯒꯤ ꯔꯤꯍꯥꯔꯁꯦꯜ꯫ ꯑꯩꯁꯦ ꯂꯩꯁꯥꯕꯤꯒ ꯁꯥꯗꯣꯏꯅꯦ꯫ ꯄꯛꯀꯗ꯭ꯔꯣ ꯈꯪꯗꯤꯌꯦ꯫ ꯄꯛꯇ꯭ꯔꯁꯨꯅꯦ, ꯂꯛꯅꯔꯛꯀꯅꯨꯀꯣ꯫ ꯍꯦꯛ ꯂꯛꯅꯔꯕ, ꯄꯛꯇꯦ ꯍꯥꯏꯔꯕ, ꯅꯌꯨꯝꯗ ꯂꯥꯛꯑꯒꯅꯦ ꯐꯨꯅꯤ꯫ ꯈꯪꯕ꯭ꯔꯥ? ꯑꯩ ꯆꯠꯂꯦ꯫ ꯅꯣꯏꯕꯨ ꯔꯦꯡ ꯂꯥꯛꯄ ꯌꯥꯎꯅꯕ꯭ꯔꯥꯅꯦ? ꯑꯣꯖꯥ, ꯂꯥꯏꯔꯤꯛꯀꯤ ꯋꯥꯔꯣ? ꯀ꯭ꯂꯥꯁ ꯅꯔꯁꯔꯤꯗꯗꯤ ꯔꯦꯡ 1 ꯇꯥꯔꯝꯃꯦ꯫ ꯀ꯭ꯂꯥꯁ KGꯗꯅ ꯔꯦꯡ 5, ꯀ꯭ꯂꯥꯁ 1ꯗꯅ 10, ꯀ꯭ꯂꯥꯁ 2ꯗꯅ ꯐꯦꯜ ꯑꯣꯏꯕ ꯍꯧꯔꯦꯗ꯫ ꯈꯪꯉꯦꯕ, ꯇꯧꯅꯦꯕ꯫ ꯑꯁ, ꯅꯪꯗꯤ ꯀ꯭ꯂꯥꯁ 2ꯗꯩꯅꯤꯗꯅ꯫ ꯑꯩꯗꯤ ꯀ꯭ꯂꯥꯁ 1ꯗꯩ ꯑꯗꯨꯝ ꯍꯧꯔꯕꯅꯦ꯫ ꯁꯤꯁꯨ ꯇꯧꯅꯦꯕ꯫ ꯁꯛꯁꯦ ꯕꯪꯕꯪ ꯂꯥꯎꯋꯦ, ꯌꯥꯗꯦꯕ꯫ ꯂꯥꯏꯔꯤꯛꯀꯤ ꯋꯥꯗꯤ ꯏꯄꯟ ꯄꯟꯅꯔꯣꯏꯁꯤꯗ꯫ ꯃꯌꯥꯏꯗ ꯇꯥꯡꯕ ꯂꯧꯔꯤꯕ ꯑꯍꯟꯁꯤꯅ ꯀꯌꯥꯝ ꯍꯩꯗꯅ꯫ ꯃꯁꯤ ꯈꯨꯠꯂꯣꯏꯁꯤꯅ ꯐꯥꯔ ꯊꯥꯔꯛꯑꯗꯤ, ꯆꯥꯎꯅ ꯆꯥꯔꯗꯤ, ꯃꯅꯥꯛꯇ ꯂꯩꯔꯝꯕ ꯅꯨꯄꯥ ꯑꯃꯅ ꯉꯥꯖꯥꯎ ꯑꯃ ꯂꯩꯅ ꯆꯣꯡꯖꯔ ꯐꯥꯔꯨꯔꯒꯗꯤ꯫ ꯉꯥꯖꯥꯎ ꯐꯥꯗꯤꯕ ꯅꯨꯄꯥꯗꯨꯁꯨ ꯃꯌꯥꯏꯗ ꯐꯩꯕ ꯑꯍꯟ ꯅꯪꯅꯦ꯫ ꯑꯦ, ꯑꯦ! ꯑꯣꯏꯔꯝꯒꯅꯤꯗ ꯑꯍꯟ꯫ ꯌꯥꯔꯦ, ꯇꯨꯃꯤꯟ ꯂꯩꯁꯦ꯫ ꯍꯦ, ꯕꯪꯕꯪ ꯂꯥꯎꯕ, ꯅꯪꯅ ꯀꯔꯤ ꯑꯣꯏꯒꯦ ꯈꯜꯂꯤꯕ? ꯑꯩꯒꯤ ꯂꯥꯏ ꯈꯨꯔꯥꯏꯁꯤꯒꯤ ꯍꯥꯏꯔꯗꯤ ꯑꯣꯖꯥ ꯑꯣꯏꯅꯤꯡꯉꯤ꯫ ꯑꯣꯖꯥ ꯑꯣꯏꯒꯦ ꯈꯜꯂꯦ? ꯑꯧ꯫ ꯑꯁ, ꯑꯣꯖꯥ ꯑꯣꯏꯒꯦ ꯍꯥꯏꯗꯤ ꯄꯛꯇꯤ ꯄꯛꯆꯅꯤꯍꯦ꯫ ꯑꯁ, ꯑꯩꯅ ꯑꯣꯖꯥ ꯑꯣꯏꯕ꯫ ꯑꯣꯖꯥ, ꯑꯣꯖꯥ, ꯑꯣꯖꯥ꯫ ꯑꯩꯅ ꯉꯁꯤ ꯌꯦꯛꯏꯁꯤ ꯀꯩꯅꯣ ꯈꯪꯉꯕ? A1 block. Good. ꯑꯗꯨꯗꯤ ꯅꯣꯏꯒꯤ ꯅꯄꯨꯟꯁꯤꯗ ꯀꯩꯅꯣꯝ ꯀꯩꯅꯣꯝꯗꯤ ꯑꯣꯏꯅꯤꯡꯉꯝꯒꯅꯤ꯫ ꯑꯣꯏꯅꯤꯡꯉꯤ꯫ ꯐꯔꯦ, ꯅꯪ ꯀꯩ ꯑꯣꯏꯅꯤꯡꯉꯤ? ꯑꯩꯗꯤ ꯄꯨꯂꯤꯁ ꯑꯣꯏꯅꯤꯡꯉꯤ ꯑꯣꯖꯥ꯫ ꯑꯗꯨꯒ ꯑꯣꯖꯥꯁꯦ ꯗꯝ ꯗꯝ ꯑꯝꯇ ꯐꯨꯗꯅꯤꯡꯉꯤ꯫ ꯑꯣꯖꯥꯗꯕꯨ ꯑꯗꯨꯃꯥꯏ ꯍꯥꯏꯕ ꯍꯧꯅꯕ꯭ꯔꯣ? ꯀꯩ ꯍꯥꯏꯅꯣ? ꯑꯣꯖꯥꯅ ꯃꯥꯔꯛ ꯌꯥꯝ ꯌꯥꯝ ꯄꯤꯔꯕꯅꯤꯅ ꯏꯃꯥꯅ ꯗꯣꯛꯇꯔ ꯑꯣꯏꯌꯨ, ꯏꯟꯖꯤꯅꯤꯌꯥꯔ ꯑꯣꯏꯌꯨ, ꯑꯗꯨ ꯑꯣꯏꯌꯨ, ꯑꯗꯥ ꯑꯣꯏꯌꯨ ꯍꯥꯏꯔꯛꯑꯅꯤꯕ꯫ ꯑꯩꯅ ꯑꯣꯏꯅꯤꯡꯕꯗꯤ ꯆꯤꯐ ꯃꯤꯅꯤꯁꯇꯔ꯫ ꯂꯥꯏꯔꯤꯛ ꯍꯩꯔꯁꯨ ꯍꯩꯇ꯭ꯔꯁꯨ ꯆꯤꯐ ꯃꯤꯅꯤꯁꯇꯔ ꯑꯣꯏꯕ ꯄꯥꯝꯃꯦ꯫ ꯄꯋꯥꯔ ꯄꯥꯏꯕ ꯆꯤꯐ ꯃꯤꯅꯤꯁꯇꯔ꯫ ꯑꯗꯣ ꯑꯣꯖꯥꯅ ꯃꯥꯔꯛ ꯌꯥꯝ ꯄꯤꯕꯤꯔꯕꯅꯤꯅ ꯑꯩ ꯆꯤꯐ ꯃꯤꯅꯤꯁꯇꯔ ꯑꯣꯏꯕ ꯐꯪꯉꯔꯣꯏꯕ꯫ ꯑꯩ ꯐꯪꯉꯔꯣꯏꯕ꯫ ꯀꯞꯄꯤꯅꯦ꯫ ꯑꯩ ꯐꯪꯉꯔꯣꯏꯕ꯫ ꯑꯣꯖꯥ, ꯅꯪ ꯌꯥꯝ ꯐꯠꯇꯦ꯫ ꯑꯩ ꯀꯩꯗꯧꯕ ꯂꯥꯏꯔꯤꯛ ꯍꯩꯔꯤꯅꯣ? ꯐꯔꯦ, ꯐꯔꯦ, ꯏꯕꯨꯡꯉꯣ꯫ ꯑꯩ ꯉꯁꯤꯗꯤ ꯅꯉꯣꯟꯗ ꯃꯥꯔꯛ ꯈꯤꯇꯪ ꯈꯤꯇꯪ ꯄꯤꯔꯒꯦꯀꯣ꯫ ꯑꯩ ꯉꯥꯎꯔꯦ꯫ ꯑꯩ ꯉꯥꯎꯏꯀꯣ꯫ ꯑꯗꯣ ꯐꯔꯦ꯫ ꯑꯩꯈꯣꯏ ꯉꯁꯤꯒꯤ ꯂꯦꯁꯟꯁꯤꯗ ꯃꯥꯏ ꯑꯣꯟꯁꯤꯜꯂꯁꯤ꯫ ꯅꯈꯣꯏ ꯁꯦꯀꯦꯟ ꯍꯦꯟ ꯈꯪꯕ ꯌꯥꯎꯕ꯭ꯔꯥ? ꯑꯋꯥꯔ ꯍꯦꯟ? ꯃꯤꯅꯤꯠ ꯍꯦꯟ? ꯀꯅꯥ ꯀꯅꯥ ꯈꯪꯉꯤ? ꯀꯅꯥ ꯀꯅꯥ ꯈꯪꯉꯤ ꯍꯥꯏꯌꯨ꯫ ꯍꯥꯏꯌꯨꯅꯦ꯫ ꯑꯣꯖꯥ, ꯑꯩ ꯈꯪꯉꯤ꯫ ꯇꯥꯛꯄꯨ ꯇꯥꯛꯇꯦ꯫ ꯀꯃꯥꯏꯅ ꯍꯩꯕ? ꯅꯣꯏ ꯏꯃꯥꯅ ꯇꯥꯛꯄꯤꯕ꯭ꯔꯥ? ꯅꯣꯏ ꯄꯥꯕꯨꯡ ꯇꯥꯛꯄꯤꯕ꯭ꯔꯥ? ꯀꯅꯥꯅ ꯇꯥꯛꯄꯤ? ꯃꯌꯥꯝꯗ ꯍꯥꯏꯔꯨꯗꯅ꯫ ꯏꯃꯥꯅꯁꯨ ꯇꯥꯛꯄꯤ꯫ ꯑꯗꯨꯗꯤ ꯍꯥꯏꯔꯨꯅꯦ꯫ ꯑꯩ ꯍꯥꯏꯖꯔꯒꯦ, ꯑꯣꯖꯥ꯫ ꯀꯩꯅꯣ ꯁꯦꯀꯦꯟ ꯍꯦꯟ ꯍꯥꯏꯌꯨ ꯍꯥꯏꯔꯒ ꯀꯩꯅꯣ ꯏꯕꯨꯡꯉꯣ ꯅꯪ ꯇꯧꯔꯤꯗꯨꯕꯣ? ꯈꯤꯇꯪ ꯁꯨꯒꯥꯏꯅ ꯇꯥꯛꯆꯒꯦ꯫ ꯀꯩꯅꯣꯅꯦ ꯏꯕꯨꯡꯉꯣ ꯅꯪ ꯇꯧꯔꯤꯗꯨꯕꯣ? ꯑꯣꯖꯥ, ꯇꯨ, ꯁꯦꯀꯦꯟ ꯍꯦꯟ꯫ ꯁꯤꯗꯤ ꯁꯦꯀꯦꯟ ꯍꯦꯟ꯫ ꯑꯩꯈꯣꯏ ꯄꯥꯕꯨꯡꯅ ꯂꯨꯄꯥ 5ꯒꯤ ꯑꯅꯤ ꯇꯧꯋꯦꯅ ꯂꯩꯔꯛꯄ ꯁꯦꯀꯦꯟ ꯍꯦꯟ꯫ ꯑꯩ ꯃꯥꯂꯦꯝꯗ ꯈ꯭ꯋꯥꯏꯗꯒꯤ ꯐꯥꯎꯕ ꯇ꯭ꯌꯨꯁꯟ ꯑꯣꯖꯥ ꯑꯃꯅꯤ꯫ ꯃꯁꯤ ꯑꯩꯈꯣꯏ ꯃꯥꯅ ꯍꯥꯏꯔꯝꯃꯤ꯫ ꯏꯃꯥꯗꯣ ꯉꯁꯤ ꯍꯥꯏꯔꯝꯃꯒ ꯏꯀꯥꯏꯃꯟꯗꯅ ꯁꯤꯗꯣꯛꯈ꯭ꯔꯦ꯫ ꯑꯣꯖꯥ ꯑꯩ ꯐꯕꯅꯤꯅ ꯁ꯭ꯇꯨꯗꯦꯟ ꯃꯌꯥꯝ ꯂꯣꯏ ꯐꯩ꯫ ꯑꯩꯁꯨ ꯐꯩ, ꯅꯣꯏꯁꯨ ꯐꯩ꯫ ꯐꯠꯇ꯭ꯔꯥ? ꯐꯕ꯭ꯔꯥ ꯍꯥꯏꯕꯅꯤꯅꯦ꯫ ꯅꯣꯏ ꯈꯨꯝꯅꯤꯡꯗ꯭ꯔ ꯃꯥꯜꯂꯦ꯫ ꯐꯔꯦ, ꯑꯗꯨꯕꯨ ꯑꯁꯣꯏꯕ ꯍꯩꯇꯕ ꯍꯥꯏꯕꯁꯤ ꯌꯥꯎꯗꯕ ꯌꯥꯗꯦ꯫ ꯑꯃꯗꯤ ꯌꯥꯎꯔꯤ꯫ ꯃꯌꯥꯝ ꯀꯅꯥꯅꯣ ꯈꯪꯕ꯭ꯔꯥ? ꯑꯍꯥꯝꯕꯤ꯫ ꯑꯍꯥꯝꯕꯤ, ꯅꯪꯅ ꯂꯥꯏꯔꯤꯛ ꯂꯥꯏꯁꯨ ꯍꯩꯅꯤꯡꯗ꯭ꯔꯤꯁꯦ ꯀꯩꯒꯤꯅꯣ? ꯍꯥꯏꯌꯨꯅꯦ, ꯂꯥꯏꯔꯤꯛ ꯍꯩꯅꯤꯡꯗꯕꯤ꯫ ꯑꯣꯖꯥ, ꯑꯩꯅ ꯂꯥꯏꯔꯤꯛ ꯂꯣꯏ ꯍꯩꯗꯣꯛꯈ꯭ꯔꯗꯤ ꯑꯝꯇ ꯍꯩꯍꯧꯔꯔꯣꯏꯌꯦ꯫ ꯑꯗꯨꯗꯒꯤ ꯑꯣꯖꯥꯅ ꯐꯨꯕꯤꯔꯅꯤ, ꯆꯩꯕꯤꯔꯅꯤ꯫ ꯑꯗꯨ ꯑꯩꯅ ꯅꯨꯡꯉꯥꯏꯇꯕ, ꯑꯣꯖꯥ꯫ ꯑꯗꯨꯅ ꯂꯥꯏꯔꯤꯛ ꯍꯩꯕꯤꯗꯕꯅꯦ, ꯑꯣꯖꯥ꯫ ꯑꯗꯨꯒꯤ ꯋꯥꯔꯤꯅꯤꯗ꯫ ꯀꯔꯤ? ꯅꯪ ꯁꯣꯁꯤꯌꯦꯜ ꯋꯥꯔꯀꯔꯔꯥ? ꯅꯪ ꯃꯤ ꯃꯌꯥꯝꯁꯤ ꯀꯌꯥꯝ ꯈꯟꯕ ꯃꯤꯅꯣꯕ? ꯑꯣꯖꯥ, ꯑꯣꯖꯥꯅ ꯇꯥꯛꯄ ꯍꯩꯇꯕꯩꯅꯤꯗ꯫ ꯍꯥꯏ! ꯑꯩꯕꯨ ꯇꯥꯛꯄ ꯍꯩꯇꯦ ꯍꯥꯏꯅꯦ꯫ ꯅꯪ ꯇꯥꯛꯄ ꯍꯩꯒꯗ꯭ꯔꯥ? ꯅꯪ ꯇꯥꯛꯀꯦꯔꯥꯕ? ꯅꯪ ꯇꯥꯛꯀꯦꯔꯥ ꯍꯥꯏꯌꯨ꯫ ꯇꯥꯛꯑꯣ, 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 ꯇꯥꯛꯑꯣ꯫ ꯅꯪ ꯇꯥꯛꯑꯣꯅꯦ꯫ ꯑꯣꯖꯥ, ꯇꯥꯛꯄꯗꯤ ꯍꯩꯅꯤꯗ꯫ ꯍꯩꯒꯗ꯭ꯔꯥ? ꯇꯥꯛꯄꯗꯤ ꯏꯂꯥꯏ ꯂꯥꯏꯗ꯫ ꯇꯥꯛꯂꯣ ꯍꯥꯏꯌꯣ, ꯑꯣꯖꯥ꯫ ꯌꯥꯝ ꯂꯥꯏꯗ ꯇꯥꯛꯄꯗꯤ꯫ ꯇꯧꯏꯅꯦ ꯃꯁꯤ ꯑꯉꯥꯡꯁꯦ꯫ ꯀꯃꯥꯏꯅ ꯇꯧꯕꯖꯥꯠꯅꯣ? ꯇꯥꯛꯑꯣꯅꯦ ꯑꯗꯨꯗꯤ꯫ ꯑꯣꯖꯥ, ꯇꯥꯛꯑꯣ ꯑꯗꯨꯗꯤ꯫ ꯑꯣꯖꯥꯅ ꯁꯥꯎꯔꯛꯀꯅꯤ ꯇꯧꯕꯅꯤꯗ꯫ ꯑꯣꯖꯥ, ꯑꯩꯅ ꯍꯥꯏ ꯃꯈꯩꯗꯤ ꯇꯧ ꯇꯥꯕꯅꯤ꯫ ꯑꯍꯥ, ꯁꯥꯎꯕꯤꯔꯣꯏꯗ꯫ ꯇꯥ, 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 ꯇꯥꯁꯦ꯫ ꯍꯥꯏꯖꯔꯛꯀꯦꯀꯣ, ꯑꯣꯖꯥ꯫ ꯁꯥꯎꯕꯤꯅꯨꯀꯣ꯫ ꯅꯪꯅ ꯍꯥꯏꯕꯗꯨ ꯂꯣꯏ ꯇꯧꯒꯦꯅꯦ꯫ ꯇꯥꯛꯑꯣ ꯁꯤꯅꯤ꯫ ꯇꯥꯛꯑꯣ ꯁꯤꯅꯤ꯫ ꯅꯈꯣꯡ ꯅꯥꯝꯃ ꯑꯃ ꯊꯥꯡꯒꯠꯄꯤꯌꯣ꯫ ꯊꯥꯡꯒꯦ, ꯊꯥꯡꯒꯦ꯫ ꯅꯈꯨꯠ ꯅꯥꯝꯃꯗꯨꯒ꯫ ꯈꯨꯠ ꯅꯥꯝꯃ꯫ ꯊꯥꯡꯒꯦ, ꯊꯥꯡꯒꯠꯀꯦ꯫ ꯑꯣꯖꯥ, ꯅꯥ ꯄꯥꯏꯕꯤꯕ ꯇꯥꯕꯅꯦ꯫ ꯄꯥꯏꯔ ꯂꯣꯏꯔꯦꯅꯦ꯫ ꯈꯤꯇꯪ ꯂꯨꯏꯀꯣ꯫ ꯑꯣꯖꯥꯅ ꯇꯥꯛꯄꯗ ꯃꯦꯊꯃꯦꯇꯤꯛꯁꯇ ꯈꯤꯇꯪ ꯂꯨꯕ ꯃꯇꯥꯡꯗꯣ ꯑꯗꯨ ꯌꯧꯔꯦ꯫ ꯇꯞꯅ ꯐꯝꯕꯤꯌꯣ꯫ ꯂꯣꯡꯅꯤꯀꯣ ꯑꯣꯖꯥ꯫ ꯌꯥꯔꯦ ꯑꯣꯖꯥ, ꯐꯖꯔꯦ ꯑꯣꯖꯥ꯫ ꯂꯣꯏꯔꯕꯣ? ꯂꯥꯏꯗ꯭ꯔꯣ ꯑꯣꯖꯥ? ꯑꯣꯖꯥ ꯂꯥꯏꯗ꯭ꯔꯥ? ꯂꯥꯏꯗ꯭ꯔꯣ? ꯌꯥꯝ ꯂꯥꯏꯅ ꯇꯧꯗ꯭ꯔꯣ ꯑꯣꯖꯥ? ꯑꯣꯖꯥ, ꯑꯗꯨꯃꯥꯏꯅ ꯇꯥꯛꯄꯤꯌꯣ ꯑꯣꯖꯥ꯫ ꯌꯥꯝ ꯐꯖꯩ ꯑꯣꯖꯥ꯫ ꯌꯣꯡ ꯃꯥꯜꯂꯦ ꯑꯣꯖꯥ꯫ ꯍꯦ! ꯀꯩꯅꯣ? ꯅꯪꯅ ꯂꯥꯏꯔꯤꯛ ꯇꯥꯛꯑꯣ ꯍꯥꯏꯕ ꯅꯠꯇ꯭ꯔꯥ? ꯑꯩꯅ ꯇꯥꯛꯄꯗ ꯀꯩꯗ ꯂꯨꯏꯕ? ꯍꯥꯏꯌꯨꯅꯦ, ꯍꯥꯏꯌꯨꯅꯦ꯫ ꯍꯩ, ꯍꯩ, ꯁꯤ ꯁꯣꯏꯔꯦ꯫ ꯑꯩꯅ ꯇꯥꯛꯄꯗꯣ ꯀꯩꯗ ꯂꯨꯏ ꯍꯥꯏꯌꯨ꯫ ꯍꯥꯏꯌꯨ! ꯑꯣꯖꯥꯅ ꯇꯥꯛꯄꯗ꯭ꯔꯣ? ꯌꯥꯝ ꯂꯨꯏꯌꯦ ꯑꯣꯖꯥ꯫ ꯑꯣꯖꯥ, ꯑꯩ ꯍꯥꯏꯖꯔꯛꯀꯦ ꯑꯣꯖꯥ꯫ ꯍꯥꯏꯌꯨꯅꯦ, ꯍꯥꯏꯌꯨꯅꯦ꯫ ꯑꯣꯖꯥ, ꯈꯣꯡ ꯑꯅꯤ ꯊꯥꯡꯒꯠꯂꯒ ꯑꯝꯇ ꯂꯦꯞꯄꯤꯌꯨ ꯑꯣꯖꯥ꯫ ꯀꯃꯥꯏꯅ? ꯍꯦ, ꯊꯥꯡꯒꯠꯂꯒꯦ ꯑꯩ꯫ ꯌꯦꯡꯉꯣ꯫ ꯍꯦ! ꯁꯤꯗꯤ ꯁꯨꯡꯌꯥ ꯌꯥꯔꯣꯏꯗꯕ ꯋꯥꯅꯤ꯫ ꯈꯣꯡ ꯑꯅꯤ ꯊꯥꯡꯒꯠꯂ ꯀꯃꯥꯏꯅ ꯂꯦꯞꯇꯣꯏꯕ? ꯀꯃꯥꯏꯅ ꯌꯥꯗꯣꯏꯅꯣ? ꯍꯥꯏꯌꯨ! ꯑꯣꯖꯥꯅ ꯇꯥꯛꯄꯗꯣ ꯌꯥꯝ ꯂꯨꯏꯌꯦ꯫ ꯑꯗꯨꯒ ꯆꯞ ꯃꯥꯟꯅꯩꯌꯦ꯫ ꯑꯣꯖꯥꯅ ꯇꯥꯛꯏꯗꯣ ꯑꯗꯨꯅꯤ ꯑꯣꯖꯥ꯫ ꯑꯗꯨꯗꯅꯦ ꯑꯣꯖꯥ ꯑꯩꯅ ꯂꯣꯡꯉꯒ ꯐꯦꯜ ꯑꯣꯏꯁꯦ꯫ ꯑꯗꯨꯅꯤꯗ ꯑꯣꯖꯥ, ꯑꯣꯖꯥ ꯈꯪꯕꯤꯔꯕꯣ? ꯇꯣꯛꯑꯣꯗ ꯅꯣꯏ ꯋꯥꯔꯤꯗꯨꯗꯤ꯫ ꯑꯩ ꯉꯝꯃꯣꯏꯗ꯫ ꯑꯩ ꯑꯣꯖꯥ, ꯑꯩ ꯌꯥꯗ꯭ꯔꯦ ꯑꯣꯖꯥ꯫ ꯑꯩ ꯌꯨꯝ ꯆꯠꯂꯒꯦ ꯑꯣꯖꯥ꯫ ꯑꯁ꯫ ꯀꯩꯅꯣ ꯃꯁꯤ ꯂꯥꯏꯔꯤꯛ ꯍꯩꯇꯕꯁꯤꯅ ꯑꯃꯨꯛ ꯇꯧꯈꯠꯂꯛꯏꯁꯤꯅ? ꯑꯣꯖꯥ, ꯄꯨꯛ ꯃꯅꯨꯡꯁꯦ ꯑꯈꯥ ꯑꯔꯥꯎ ꯂꯣꯏꯔꯦ ꯑꯣꯖꯥ꯫ ꯌꯥꯗ꯭ꯔꯦ꯫ ꯅꯣꯡꯂꯩ ꯅꯨꯡꯁꯤꯠꯁꯨ ꯌꯥꯎꯔꯤ ꯑꯣꯖꯥ꯫ ꯉꯥꯛꯀꯤ ꯃꯅꯤꯡ ꯂꯩꯀꯥꯏꯗ ꯅꯣꯡꯊꯥꯡꯒꯤ ꯁꯤꯡꯖꯪ ꯇꯥꯔꯛꯑꯅꯤ ꯑꯣꯖꯥ꯫ ꯑꯣꯖꯥ, ꯃꯩꯁꯨ ꯈꯤꯇꯪ ꯂꯥꯡꯕ ꯃꯥꯜꯂꯤ ꯑꯣꯖꯥ꯫ ꯍꯦꯠ! ꯀꯩꯗꯧꯔꯦ ꯑꯗꯨꯗꯤ? ꯑꯣꯖꯥ ꯍꯩ ꯇꯣꯏꯂꯦꯠꯇ ꯆꯠꯂꯒ ꯊꯥꯡ ꯇꯥꯊꯣꯔꯣ꯫ ꯆꯠꯂꯣ! ꯇꯨꯠ! ꯑꯁ, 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 ꯑꯣꯖꯥ ꯌꯥꯗ꯭ꯔꯦ ꯑꯣꯖꯥ꯫ ꯑꯗꯨ ꯌꯥꯔꯣꯏ ꯑꯣꯖꯥ꯫ ꯃꯥꯏꯁꯦ ꯋꯥꯗꯤ ꯋꯥꯔꯕ ꯃꯥꯜꯂꯦ꯫ ꯑꯩꯉꯣꯟꯗꯁꯨ ꯇꯧꯈ꯭ꯔꯦ꯫ ꯑꯩ ꯈꯪ ꯑꯣꯖꯥ ꯌꯥꯗ꯭ꯔꯦ ꯑꯣꯖꯥ꯫ ꯍꯣꯏ꯫ ꯃꯅꯝ ꯈꯔ ꯈꯔ ꯂꯥꯛꯇ꯭ꯔꯣ? ꯂꯥꯛꯑꯦ, ꯂꯥꯛꯑꯦ꯫ ꯂꯥꯛꯑꯦ꯫ ꯑꯣꯖꯥ, ꯑꯣꯖꯥ, ꯆꯠꯂꯒꯦ ꯑꯣꯖꯥ꯫ ꯑꯣꯖꯥ, ꯌꯥꯔꯦ, ꯌꯥꯔꯔꯣꯏ ꯑꯣꯖꯥ꯫ ꯏꯃꯥꯒ ꯄꯥꯕꯨꯡꯒꯅ ꯌꯥꯝ ꯋꯥꯅ ꯇꯥꯟꯕꯅꯤꯅ ꯑꯩꯅ ꯆꯥꯈꯤꯕ ꯃꯌꯥꯝꯗꯣ ꯃꯤꯒꯤꯗ ꯊꯅꯝꯒꯅꯨ ꯍꯥꯏꯅꯦ꯫ ꯑꯗꯨꯒꯤꯅꯦ ꯑꯣꯖꯥ꯫ ꯑꯩ ꯌꯥꯗ꯭ꯔꯦ ꯑꯣꯖꯥ꯫ ꯑꯣꯖꯥ, ꯑꯩꯈꯣꯏ ꯃꯅꯤꯡꯗ ꯑꯣꯏꯅ ꯇꯨꯡꯁꯤꯜꯂꯨꯔꯒꯦ ꯑꯣꯖꯥ꯫ ꯑꯣꯖꯥ, ꯌꯥꯗ꯭ꯔꯦ ꯑꯣꯖꯥ꯫ ꯑꯣꯖꯥ, ꯑꯩ ꯆꯠꯂꯦ ꯑꯣꯖꯥ꯫ ꯀꯩꯅꯣꯅꯦ? ꯑꯣꯖꯥ, ꯂꯦꯞꯄ ꯅꯠꯇꯦ꯫ ꯌꯥꯗ ꯇꯧꯏꯅꯦ꯫ ꯑꯩ ꯇꯣꯏꯂꯦꯠꯇ ꯊꯝꯃꯨꯅꯦ꯫ ꯑꯣꯖꯥ, ꯑꯣꯖꯥ꯫ ꯌꯥꯗ꯭ꯔꯦ ꯑꯣꯖꯥ꯫ ꯁꯤ ꯀꯥꯜꯂꯗꯤ ꯇꯥꯍꯧꯔꯅꯤ꯫ ꯑꯁ, ꯌꯥꯔꯣꯏꯗ ꯁꯤꯗꯤ꯫ ꯑꯁ꯫ ꯇꯥꯗꯤ ꯇꯥꯍꯧꯗ꯭ꯔꯦ꯫ ꯑꯩ ꯇꯣꯏꯂꯦꯠꯇ ꯊꯝꯃꯨꯅꯦ꯫ ꯑꯣꯖꯥ ꯃꯅꯤꯡ ꯆꯠꯂ ꯊꯥꯗꯧꯅꯦ꯫ ꯆꯠꯂꯣ, ꯆꯠꯂꯣ꯫ ꯂꯤꯠꯀꯅꯨ ꯌꯥꯔꯣꯏꯗ꯫ ꯑꯗꯨ ꯂꯤꯠꯀꯅꯨꯗ꯫ ꯑꯗꯨ ꯂꯤꯠꯀꯅꯨ꯫ ꯆꯠꯂꯣ꯫ ꯊꯥꯗꯔꯨꯅꯨ ꯍꯥꯏꯕꯅꯦ ꯑꯣꯖꯥ꯫ ꯑꯗꯨꯝ ꯃꯪ ꯂꯩꯔꯦ꯫ ꯆꯠꯂꯣ꯫ ꯆꯠꯂꯣ, ꯊꯥꯗꯨꯅ ꯆꯣꯝꯃꯤ ꯑꯣꯖꯥꯒꯤ ꯇꯣꯏꯂꯦꯠꯇ꯫ ꯆꯠꯂꯣ꯫ ꯇꯨꯝ ꯂꯩꯌꯨ꯫ ꯇꯨꯝ ꯂꯩꯌꯨ꯫ ꯀꯪꯐꯥꯟꯁꯤꯗꯨ ꯀꯥꯏ ꯇꯣꯏꯂꯦꯠꯅꯣ? ꯇꯣꯏꯂꯦꯠꯇꯤ ꯀꯅꯥꯗ ꯆꯠꯂꯒꯦ? ꯍꯦ, ꯑꯣꯖꯥ ꯑꯣꯏꯔꯗꯤꯅꯦ, ꯅꯪꯅ ꯄꯛꯀꯗꯕꯅꯤꯅꯦ꯫ ꯑꯩꯔꯣ ꯑꯣꯖꯥ? ꯍꯦ, ꯕꯪ ꯕꯪ ꯂꯥꯎꯕ, ꯅꯪꯅ ꯑꯣꯖꯥ ꯑꯣꯏꯔꯗꯤ ꯄꯛꯑꯣꯏꯅꯦ꯫ ꯑꯣꯖꯥ ꯑꯣꯏꯔꯗꯤ ꯄꯛꯀꯗꯕꯅꯤꯅꯦ꯫ ꯁꯤꯅꯤꯅꯦ ꯁꯦ꯫ ꯑꯌꯥ, ꯑꯩ ꯑꯣꯖꯥ꯫ ꯑꯌꯥ, ꯑꯩ ꯑꯣꯖꯥ꯫ ꯑꯌꯥ, ꯑꯩ ꯑꯣꯖꯥ꯫ ꯁꯤꯁꯨ ꯃꯪꯈ꯭ꯔꯦꯅꯦ꯫ ꯑꯣꯏꯕ ꯌꯥꯅꯤ ꯍꯥꯏꯒꯗ ꯉꯥꯏꯔꯤꯕ꯫ ꯍꯧꯈ꯭ꯔꯦꯅꯦ꯫ ꯃꯥꯏꯁꯤꯅ ꯀꯔꯝꯕ ꯁ꯭ꯀꯨꯜ ꯑꯣꯏꯖꯥꯠꯅꯣ? ꯑꯉꯥꯡꯁꯥ, ꯅꯣꯏ ꯅꯍꯥꯟ ꯏꯟꯗꯣꯔꯗ ꯀ꯭ꯂꯥꯁ ꯇꯧꯕꯗꯨꯒ ꯁꯤꯗ ꯃꯄꯥꯟꯗ ꯇꯧꯕꯁꯤꯒ ꯀꯅꯥ ꯍꯦꯟꯅ ꯅꯨꯡꯉꯥꯏ? ꯑꯗꯨꯕꯨ ꯀꯥꯛꯐꯩꯗꯤ ꯈꯔ ꯆꯤꯛꯏꯀꯣ꯫ ꯅꯣꯏ ꯆꯤꯛꯄ꯭ꯔꯥ? ꯀꯩꯝ ꯈꯜꯂꯨꯅꯨ꯫ ꯑꯗꯨꯕꯨ ꯀꯧꯏ blood donation. Blood donation. Okay, ꯅꯈꯣꯏ ꯕ꯭ꯂꯗ ꯗꯣꯅꯦꯁꯟ ꯇꯧꯕ ꯄꯥꯝꯕ꯭ꯔꯥ? ꯄꯥꯝꯃꯤ ꯑꯣꯖꯥ꯫ ꯑꯗꯣ ꯍꯧꯖꯤꯛꯇꯒꯤ ꯍꯧꯅ ꯀꯥꯛꯐꯩ ꯀꯧꯕ ꯖꯤꯕꯗ ꯗ꯭ꯔꯣꯞ ꯑꯃꯃꯝ ꯑꯅꯤꯅꯤ ꯗꯣꯅꯦꯁꯟ ꯇꯧꯕ ꯍꯧꯔꯝꯅꯤꯀꯣ ꯑꯩꯈꯣꯏ꯫ ꯀꯥꯎꯒꯅꯨꯀꯣ, ꯅ꯭ꯌꯨꯇꯟꯁ ꯂꯣ ꯑꯣꯐ ꯒ꯭ꯔꯦꯚꯤꯇꯤꯒꯤ ꯃꯇꯥꯡꯗ ꯅꯩꯅꯔꯁꯤꯀꯣ ꯑꯩꯈꯣꯏ꯫ ꯀꯔꯤꯁꯨ ꯅꯠꯇꯦ꯫ ꯂꯣ ꯑꯃꯒꯤ ꯃꯇꯥꯡꯅꯤ꯫ ꯂꯣ ꯑꯃ, ꯅꯣꯡꯃ ꯅ꯭ꯌꯨꯇꯟꯅ ꯍꯩꯇꯨꯞ ꯄꯥꯝꯕꯤ, ꯑꯦꯄꯜ ꯄꯥꯝꯕꯤꯒꯤ ꯃꯈꯥꯗ ꯐꯝꯃꯤ꯫ ꯐꯝꯃꯤꯉꯩꯗ ꯑꯦꯄꯜ ꯑꯗꯨ ꯃꯈꯥꯗ ꯕꯨꯞ ꯂꯥꯎ ꯀꯦꯜꯂꯛꯏ꯫ ꯑꯃꯨꯛ ꯂꯪꯈꯠꯂꯤ, ꯑꯃꯨꯛ ꯀꯦꯜꯂꯛꯏ꯫ ꯑꯃꯨꯛ ꯂꯪꯈꯠꯂꯤ, ꯑꯃꯨꯛ ꯇꯥꯔꯛꯏ꯫ ꯑꯃꯨꯛ ꯂꯪꯈꯠꯂꯤ, ꯑꯃꯨꯛ ꯀꯦꯜꯂꯛꯏ꯫ ꯀꯩꯒꯤ ꯇꯥꯔꯛꯏꯅꯣ ꯈꯪꯕ꯭ꯔꯥ? ꯈꯪꯕ꯭ꯔꯥ ꯅꯣꯏ? ꯈꯪꯕ꯭ꯔꯥ? ꯀꯗꯥꯏ ꯈꯪꯅꯤ? ꯑꯩꯁꯨ ꯈꯪꯗꯦ꯫ ꯑꯗꯨꯕꯨ ꯅ꯭ꯌꯨꯇꯟꯅ ꯈꯪꯉꯤ꯫ ꯑꯩ ꯍꯥꯏꯒꯦꯀꯣ, ꯃꯥꯂꯦꯝꯁꯦ ꯆꯤꯡꯁꯤꯟꯕꯒꯤ ꯌꯥꯝꯅ ꯀꯟꯕ ꯁꯥꯐꯨ ꯑꯃ ꯌꯥꯎꯏꯀꯣ꯫ ꯆꯨꯝꯕ꯭ꯔꯥ? ꯆꯨꯝꯕꯅꯤ꯫ ꯑꯗꯣ ꯅ꯭ꯌꯨꯇꯟꯗꯣ ꯑꯩꯈꯣꯏ ꯃꯅꯤꯄꯨꯔꯗ ꯄꯣꯛꯍꯟꯅꯤꯡꯗ꯭ꯔꯣ? ꯌꯥꯔꯣꯏꯗ ꯑꯣꯖꯥ꯫ ꯀꯔꯤꯒꯤ? ꯀꯩꯒꯤꯅꯣ ꯍꯥꯏꯌꯨ, ꯀꯩꯒꯤꯅꯣ ꯍꯥꯏꯌꯣꯕ꯫ ꯑꯣꯖꯥ, ꯌꯥꯔꯣꯏꯗ, ꯀꯗꯥꯏꯗꯅꯣꯗ ꯑꯣꯖꯥ? ꯑꯩꯈꯣꯏ ꯃꯅꯤꯄꯨꯔꯗ ꯑꯦꯄꯜ ꯂꯩꯇꯕꯅꯤꯅ ꯅ꯭ꯌꯨꯇꯟꯒ ꯄꯨꯡꯆꯥꯏ, ꯅ꯭ꯌꯨꯇꯟꯁ ꯂꯣ ꯑꯣꯐ ꯒ꯭ꯔꯦꯚꯤꯇꯤ ꯄꯨꯡꯆꯥꯏ꯫ ꯁꯨꯛꯑꯣꯏ ꯑꯣꯏꯔꯔꯣꯏ꯫ ꯍꯦ, ꯑꯗꯨ ꯅꯠꯇ꯭ꯔꯁꯨ ꯌꯥꯏꯅꯦ꯫ ꯑꯩ ꯎꯠꯀꯦꯀꯣ꯫ ꯑꯦꯛꯖꯥꯝꯄꯜ ꯑꯣꯏꯅꯅꯦ, ꯑꯩ ꯎꯠꯀꯦ꯫ ꯁꯤ ꯎꯔꯤꯗꯅ? ꯑꯩ ꯃꯊꯛꯇ ꯂꯪꯈꯠꯀꯦꯁꯦ, ꯃꯨꯟꯅ ꯌꯦꯡꯉꯨꯀꯣ꯫ ꯎꯕ꯭ꯔꯥ? ꯇꯨ, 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 ꯇꯨ꯫ ꯃꯈꯥꯗ ꯇꯥꯏꯁꯦ ꯌꯦꯡꯉꯣ, ꯃꯈꯥꯗ꯫ ꯑꯃꯨꯛꯀ ꯌꯦꯡꯉꯨꯀꯣ꯫ ꯅꯣꯏ ꯅ꯭ꯌꯨꯇꯟꯅꯤ꯫ ꯕꯦꯟꯁꯇ ꯐꯝꯕ ꯅ꯭ꯌꯨꯇꯟ꯫ ꯈꯪꯉꯦꯗꯅ? ꯑꯦꯄꯜ ꯃꯈꯣꯡꯗ ꯅꯠꯇꯦꯀꯣ꯫ ꯃꯈꯥꯗ ꯍꯦꯛ ꯇꯥꯛꯇ꯭ꯔꯕ ꯑꯩ ꯑꯣꯖꯥ ꯑꯣꯏꯕ ꯇꯣꯛꯊꯣꯛꯀꯦ꯫ ꯇꯨ, ꯇꯨ, ꯇꯨ꯫ ꯇꯥꯛꯇ꯭ꯔꯥ, ꯇꯥꯛꯇ꯭ꯔꯥ? ꯑꯩ ꯑꯣꯖꯥ ꯑꯣꯏꯕ ꯇꯣꯛꯇꯦꯀꯣ꯫ ꯁꯤ ꯎꯔꯕ? ꯁꯤ ꯌꯦꯡꯉꯕ? ꯁꯤꯅꯤ, ꯁꯤꯅꯤ, ꯁꯤꯅꯤ꯫ ꯅ꯭ꯌꯨꯇꯟꯁ ꯂꯣ ꯑꯣꯐ ꯒ꯭ꯔꯦꯚꯤꯇꯤ ꯍꯥꯏꯕꯗꯣ꯫ ꯈꯪꯉꯕ? ꯈꯪꯉꯦꯀꯣ ꯅꯣꯏ? ꯑꯣꯖꯥ, ꯑꯩ ꯈꯪꯉꯦ ꯑꯣꯖꯥ꯫ ꯃꯅꯤꯄꯨꯔꯒꯤ ꯒ꯭ꯔꯦꯚꯤꯇꯤꯁꯦ ꯃꯤꯆꯪ ꯃꯤꯈꯥꯏ ꯅꯥꯏ꯫ ꯌꯥꯝ ꯁꯣꯜꯂꯦ꯫ ꯌꯥꯝ ꯇꯞꯇ꯭ꯔꯣ? ꯌꯦꯡꯉꯨꯅꯦ ꯑꯣꯖꯥꯅ, ꯆꯦ ꯂꯪꯈꯠꯇ꯭ꯔꯣ? ꯉꯥꯏꯍꯥꯛ ꯂꯩꯒ ꯑꯃ ꯇꯥꯔꯤ, ꯉꯥꯏꯍꯥꯛ ꯂꯩꯒ ꯑꯃ ꯑꯃꯨꯛ ꯇꯥꯔꯤ꯫ ꯀꯣꯟꯅ ꯇꯞꯅ ꯑꯃ ꯑꯃꯨꯛ ꯇꯥꯔꯛꯇ꯭ꯔꯣ ꯑꯣꯖꯥ? ꯑꯝꯇ ꯃꯥꯟꯗꯦ꯫ ꯑꯍꯥꯟ ꯑꯀꯣꯟ ꯑꯝꯇ ꯃꯥꯟꯗꯦ꯫ ꯑꯗꯨꯅ ꯃꯅꯤꯄꯨꯔꯒꯤ ꯒ꯭ꯔꯦꯚꯤꯇꯤꯁꯦ ꯃꯤꯆꯪ ꯃꯤꯈꯥꯏ ꯅꯥꯏ꯫ ꯅꯥꯏꯗ꯭ꯔꯥ ꯑꯣꯖꯥ? ꯅꯥꯏꯅꯦ꯫ ꯎꯏꯁ! ꯑꯩ ꯁꯥꯎꯔꯔꯣꯏ ꯈꯟꯕꯅꯦ, ꯍꯦꯛꯇ ꯁꯥꯎꯅꯤꯡꯉꯦꯕ꯫ ꯅꯣꯏ ꯉꯔꯥꯡ ꯀꯥꯍꯧꯗꯕ ꯀꯅꯥ ꯌꯥꯎꯏ? ꯂꯦꯞꯈꯠꯂꯣ꯫